ꯑꯍꯥꯟꯕꯗ ꯒꯥꯔꯤꯅ ꯊꯣꯝꯕꯗ ꯋꯥꯀꯤꯡ ꯆꯠꯄ ꯂꯩꯈꯤꯗ꯭ꯔꯦ꯫ ꯉꯔꯥꯡ ꯅꯨꯃꯤꯗꯥꯡ ꯋꯥꯏꯔꯝ ꯄꯨꯡ 6ꯔꯣꯝ ꯇꯥꯔꯛꯄꯗ ꯉꯥꯔꯤꯌꯥꯟ ꯂꯝꯕꯤꯒꯤ ꯀꯣꯡꯕ ꯈꯦꯇ꯭ꯔꯤ ꯂꯩꯀꯥꯏꯒꯤ ꯃꯐꯝ ꯑꯃꯗ ꯈꯣꯡꯅ ꯋꯥꯀꯤꯡ ꯆꯠꯂꯝꯕ ꯃꯨꯇꯨꯝ ꯁꯅꯥꯌꯥꯏꯃ, ꯆꯍꯤ 65 ꯀꯧꯕ, ꯀꯩꯔꯥꯎꯗꯒꯤ ꯍꯧꯖꯤꯛꯅ ꯀꯣꯡꯕ ꯈꯦꯇ꯭ꯔꯤ ꯂꯩꯀꯥꯏꯗ ꯂꯩꯔꯕ ꯑꯍꯜ ꯑꯃ ꯒꯥꯔꯤ ꯃꯆꯥ ꯑꯃꯅ ꯊꯣꯝꯕꯗ ꯀꯣꯛꯇ ꯁꯣꯛꯄꯗꯒꯤ ꯂꯥꯏꯀꯠꯅꯕꯗ ꯀꯟꯕ ꯉꯝꯗꯅ ꯂꯩꯈꯤꯗ꯭ꯔꯦ꯫ ꯃꯍꯥꯛꯄꯨ ꯊꯣꯝꯂꯝꯂꯤꯕ ꯒꯥꯔꯤ ꯃꯆꯥ ꯊꯧꯔꯛꯄ ꯅꯍꯥ ꯑꯗꯨꯁꯨ ꯁꯣꯛꯇꯨꯅ ꯂꯥꯏꯀꯠꯅꯔꯤ ꯍꯥꯏꯔꯤ꯫ ꯑꯃꯔꯣꯝꯗꯅ, ꯑꯣꯔꯤꯁꯥꯒꯤ ꯕꯥꯂꯥꯡꯒꯤꯔꯗ ꯃꯥꯋꯤꯁꯀꯤ ꯀꯦꯝꯞ ꯑꯅꯤ ꯊꯨꯒꯥꯏꯈ꯭ꯔꯦ꯫ ꯑꯣꯔꯤꯁꯥꯒꯤ ꯕꯥꯂꯥꯡꯒꯤꯔ ꯗꯤꯁꯇ꯭ꯔꯤꯛꯇ ꯁꯦꯀ꯭ꯌꯨꯔꯤꯇꯤ ꯐꯣꯔꯁꯁꯤꯡꯅ ꯃꯥꯋꯤꯁꯀꯤ ꯀꯦꯝꯞ ꯑꯅꯤ ꯊꯨꯒꯥꯏꯈꯤꯕꯒ ꯂꯣꯏꯅꯅ ꯄꯣꯈꯥꯏꯕ ꯌꯥꯕ ꯃꯆꯥꯛꯁꯤꯡ ꯐꯪꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄꯒꯤ ꯃꯇꯨꯡ ꯏꯟꯅ, ꯑꯀꯛꯅꯕ ꯄꯥꯎ ꯐꯪꯕꯗꯒꯤ ꯉꯔꯥꯡ ꯄꯨꯂꯤꯁ ꯚꯣꯂꯟꯇꯔꯤ ꯐꯣꯔꯁ ꯑꯃꯁꯨꯡ ꯁ꯭ꯄꯦꯁꯦꯜ ꯑꯣꯄꯔꯦꯁꯟ ꯒ꯭ꯔꯨꯞꯀꯤ ꯑꯄꯨꯟꯕ ꯀꯥꯡꯕꯨ ꯑꯃꯅ ꯕꯥꯂꯥꯡꯒꯤꯔ ꯗꯤꯁꯇ꯭ꯔꯤꯛꯀꯤ ꯈꯄ꯭ꯔꯥꯈꯣꯔ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯒꯟꯙꯃꯥꯔꯗꯟ ꯆꯤꯡ ꯑꯃꯁꯨꯡ ꯇꯣꯔꯦꯀꯦꯂꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯆꯇ꯭ꯔꯥꯗꯟꯗꯤ ꯐꯣꯔꯦꯁ ꯑꯦꯔꯤꯌꯥꯗ ꯆꯠꯊꯕ ꯑꯣꯄꯔꯦꯁꯟꯒꯤ ꯃꯅꯨꯡꯗ ꯃꯥꯋꯤꯁꯀꯤ ꯀꯦꯝꯞꯁꯤꯡ ꯑꯗꯨ ꯊꯨꯒꯥꯏꯈꯤꯕꯅꯤ ꯍꯥꯏꯔꯤ꯫ Inspector General of Police, Northern Range, ꯍꯤꯃꯥꯟꯁꯨ ꯂꯥꯜꯅ ꯍꯥꯏꯈꯤ, ꯀꯦꯝꯞꯁꯤꯡ ꯑꯗꯨꯗꯒꯤ ꯄꯣꯈꯥꯏꯕ ꯌꯥꯕ ꯃꯆꯥꯛ ꯑꯃꯗꯤ ꯑꯇꯩ ꯄꯣꯠꯂꯝꯁꯤꯡ ꯀꯌꯥ ꯑꯃ ꯐꯪꯈꯤ꯫ ꯃꯥꯋꯤꯁꯁꯤꯡꯗꯤ ꯀꯦꯝꯞꯁꯤꯡ ꯑꯗꯨ ꯊꯥꯗꯣꯛꯇꯨꯅ ꯍꯥꯟꯅꯅ ꯆꯦꯟꯅꯈꯤꯔꯝꯕꯅ ꯑꯣꯄꯔꯦꯁꯟ ꯑꯗꯨꯒꯤ ꯃꯅꯨꯡꯗ ꯃꯤꯐꯥ ꯃꯤꯄꯨꯟꯗꯤ ꯌꯥꯎꯈꯤꯗꯦ ꯍꯥꯏꯅꯁꯨ IGꯁꯤꯡꯅ ꯐꯣꯡꯗꯣꯛꯈꯤ꯫ ꯑꯃꯔꯣꯝꯗꯅ, ꯄꯥꯀꯤꯁꯇꯥꯟꯒꯤꯗꯃꯛ ꯑꯔꯣꯟ ꯑꯊꯨꯞꯀꯤ ꯄꯥꯎ ꯂꯧꯔꯝꯕ ꯑꯃ ꯐꯥꯔꯦ꯫ ꯄꯥꯀꯤꯁꯇꯥꯟꯒꯤꯗꯃꯛ ꯑꯔꯣꯟ ꯑꯊꯨꯞꯀꯤ ꯄꯥꯎ ꯂꯧꯔꯝꯕꯒꯤ ꯃꯔꯥꯜꯗ ꯆꯍꯤ 26 ꯁꯨꯔꯕ ꯃꯤꯑꯣꯏ ꯑꯃ ꯍꯔꯤꯌꯥꯅꯥꯒꯤ ꯅꯨꯍ ꯗꯤꯁꯇ꯭ꯔꯤꯛꯇꯒꯤ ꯐꯥꯔꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯑꯔꯃꯟ ꯀꯧꯕ ꯃꯤꯑꯣꯏ ꯑꯗꯨ ꯉꯔꯥꯡ ꯅꯨꯍ ꯗꯤꯁꯇ꯭ꯔꯤꯛꯀꯤ ꯔꯥꯖꯥ ꯀꯥ ꯈꯨꯟꯗꯒꯤ ꯐꯥꯕꯅꯤ꯫ ꯃꯍꯥꯛ ꯗꯤꯜꯂꯤꯗ ꯂꯩꯕ ꯄꯥꯀꯤꯁꯇꯥꯟ ꯍꯥꯏ ꯀꯃꯤꯁꯟꯗ ꯊꯕꯛ ꯇꯧꯕ ꯑꯦꯝꯄ꯭ꯂꯣꯌꯤ ꯑꯃꯒꯤ ꯈꯨꯠꯊꯥꯡꯗ ꯏꯟꯗꯤꯌꯟ ꯑꯥꯔꯃꯤ ꯑꯃꯁꯨꯡ ꯑꯇꯩ ꯃꯤꯂꯤꯇꯔꯤꯒꯤ ꯊꯕꯛ ꯊꯧꯔꯝꯁꯤꯡꯒ ꯃꯔꯤ ꯂꯩꯅꯕ ꯏ-ꯄꯥꯎ ꯄꯥꯀꯤꯁꯇꯥꯟꯗ ꯄꯤꯔꯝꯕꯒꯤꯗꯃꯛ ꯐꯥꯕꯅꯤ ꯍꯥꯏꯅ ꯑꯣꯐꯤꯁꯤꯌꯦꯜꯗꯨꯅ ꯐꯣꯡꯗꯣꯛꯂꯤ꯫ ꯑꯃꯔꯣꯝꯗꯅ, ꯃꯅꯤꯄꯨꯔꯗ ꯕꯐꯔ ꯖꯣꯟ ꯀꯧꯕ ꯃꯐꯝ ꯑꯃꯠꯇ ꯂꯩꯇꯦ, ꯃꯅꯤꯄꯨꯔ ꯄꯨꯂꯤꯁ꯫ ꯃꯅꯤꯄꯨꯔꯒꯤ ꯆꯤꯡ ꯑꯃꯁꯨꯡ ꯇꯝꯒ ꯂꯣꯟꯅꯕ ꯗꯤꯁꯇ꯭ꯔꯤꯛ ꯃꯁꯦꯜꯁꯤꯡꯒꯤ ꯃꯔꯛꯇ ꯀꯅꯥꯒꯨꯝꯕ ꯈꯔꯅ ꯕꯐꯔ ꯖꯣꯟ ꯂꯩ ꯍꯥꯏꯅ ꯐꯣꯡꯗꯣꯛꯂꯤꯕ ꯋꯥꯐꯝ ꯑꯁꯤ ꯃꯅꯤꯄꯨꯔ ꯄꯨꯂꯤꯁꯅ ꯂꯩꯇꯦ ꯍꯥꯏꯅ ꯐꯣꯡꯗꯣꯛꯈ꯭ꯔꯦ꯫ ꯊꯥ ꯑꯁꯤꯒꯤ 20ꯗꯒꯤ ꯍꯧꯗꯨꯅ ꯎꯈ꯭ꯔꯨꯜꯗ ꯄꯥꯡꯊꯣꯛꯀꯗꯧꯔꯤꯕ ꯁꯤꯔꯣꯏ ꯂꯤꯂꯤ ꯑꯁꯤꯕꯨ ꯃꯩꯇꯩꯁꯤꯡꯅ ꯁꯔꯨꯛ ꯌꯥꯗꯅꯕ ꯇꯣꯉꯥꯟ ꯇꯣꯉꯥꯟꯕ ꯀꯨꯀꯤꯒꯤ ꯂꯨꯞ ꯑꯃꯗꯤ ꯃꯤꯑꯣꯏ ꯀꯌꯥꯅ ꯁꯣꯁꯤꯌꯦꯜ ꯃꯤꯗꯤꯌꯥꯗ ꯀꯤꯍꯟ ꯈꯪꯍꯟꯕꯒꯤ ꯊꯕꯛ ꯂꯦꯞꯄ ꯂꯩꯇꯅ ꯆꯠꯊꯔꯛꯂꯤ꯫ ꯃꯅꯤꯄꯨꯔ ꯄꯨꯂꯤꯁꯀꯤ ꯑꯣꯐꯤꯁꯤꯌꯦꯜ ꯃꯥꯏꯀ꯭ꯔꯣꯕ꯭ꯂꯣꯒꯤꯡ ꯁꯥꯏꯠ Xꯇ ꯊꯥꯗꯣꯔꯛꯄ ꯋꯥꯔꯣꯜ ꯑꯃꯗ, ꯃꯅꯤꯄꯨꯔꯒꯤ ꯗꯤꯁꯇ꯭ꯔꯤꯛ ꯈꯔꯗ ꯀꯅꯥꯒꯨꯝꯕ ꯈꯔꯅ ꯕꯐꯔ ꯖꯣꯟ ꯊꯣꯟꯖꯤꯟꯗꯨꯅ ꯆꯦꯔꯣꯜ ꯀꯌꯥ ꯊꯣꯛꯂꯛꯄ ꯊꯦꯡꯅꯔꯤ꯫ ꯑꯁꯤꯒꯨꯝꯕ ꯕꯐꯔ ꯖꯣꯟ ꯑꯁꯤ ꯃꯅꯤꯄꯨꯔꯒꯤ ꯗꯤꯁꯇ꯭ꯔꯤꯛ ꯑꯃꯒ ꯗꯤꯁꯇ꯭ꯔꯤꯛ ꯑꯃꯒꯤ ꯃꯔꯛꯇ ꯑꯃꯠꯇ ꯂꯩꯇꯦ꯫ ꯁꯦꯟꯁꯤꯇꯤꯚ ꯑꯣꯏꯕ ꯃꯐꯝ ꯈꯔꯗ ꯑꯥꯏꯟꯅ ꯌꯥꯗꯕ ꯃꯤꯑꯣꯏꯁꯤꯡ ꯆꯪꯊꯣꯛ ꯆꯪꯁꯤꯟ ꯇꯧꯔꯦ ꯍꯥꯏꯕꯒꯤꯗꯃꯛ ꯃꯗꯨꯕꯨ ꯊꯤꯡꯅꯅꯕ ꯃꯁꯤꯡ ꯌꯥꯝꯂꯕ ꯁꯦꯀ꯭ꯌꯨꯔꯤꯇꯤꯁꯤꯡ ꯗꯤꯄ꯭ꯂꯣꯏ ꯇꯧꯕꯅꯤ ꯍꯥꯏꯔꯤ꯫ ꯑꯁꯤꯒꯨꯝꯕ ꯃꯅꯤꯄꯨꯔ ꯄꯨꯂꯤꯁꯀꯤ ꯁꯣꯁꯤꯌꯦꯜ ꯃꯤꯗꯤꯌꯥ ꯄꯣꯁ ꯑꯁꯤꯕꯨ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒꯤ ꯑꯦꯛꯁ ꯑꯦꯀꯥꯎꯟꯗ ꯄꯣꯁ ꯇꯧꯗꯨꯅ ꯃꯤꯌꯥꯝꯗ ꯆꯤꯡꯅꯕ ꯀꯣꯛꯍꯟꯅꯅꯕ ꯇꯦꯒ ꯇꯧꯔꯛꯈ꯭ꯔꯦ꯫ ꯑꯃꯔꯣꯝꯗ ꯀꯨꯀꯤ ꯁ꯭ꯇꯨꯗꯦꯟꯠ ꯑꯣꯔꯒꯅꯥꯏꯖꯦꯁꯟ ꯗꯤꯜꯂꯤꯒꯤ ꯄ꯭ꯔꯁꯤꯗꯦꯟꯠ ꯄꯥꯎꯖꯈꯨꯞ ꯒꯨꯏꯇꯦꯅ ꯆꯨꯔꯆꯥꯟꯄꯨꯔ ꯇꯥꯎꯟꯗ ꯂꯥꯎꯗ ꯁ꯭ꯄꯤꯀꯔ ꯁꯤꯖꯤꯟꯅꯗꯨꯅ ꯃꯩꯇꯩꯁꯤꯡ ꯁ꯭ꯇꯦꯠꯀꯤ ꯊꯥꯛꯇ ꯄꯥꯡꯊꯣꯛꯂꯤꯕ ꯁꯤꯔꯣꯏ ꯂꯤꯂꯤ ꯌꯥꯎꯗꯅꯕ ꯀꯦꯟ ꯈꯪꯍꯟꯕꯒꯤ ꯊꯕꯛ ꯆꯠꯊꯈ꯭ꯔꯕ ꯃꯇꯨꯡ ꯀꯨꯀꯤ ꯐꯨꯔꯨꯞꯀꯤ ꯃꯤꯑꯣꯏ ꯑꯃꯅꯁꯨ ꯃꯈꯥ ꯇꯥꯅ ꯐꯦꯁꯇꯤꯚꯦꯜ ꯑꯁꯤꯕꯨ ꯌꯥꯎꯗꯅꯕ ꯀꯦꯜꯂꯛꯈ꯭ꯔꯦ꯫ ꯍꯥꯏꯔꯤꯕ ꯃꯤꯑꯣꯏ ꯑꯁꯤꯅ ꯃꯩꯇꯩꯁꯤꯡ ꯀꯨꯀꯤꯒꯤ ꯑꯦꯔꯤꯌꯥ ꯂꯥꯜꯂꯒ ꯁꯤꯔꯣꯏ ꯐꯦꯁꯇꯤꯚꯦꯜ ꯌꯥꯎꯕ ꯌꯥꯔꯣꯏ, ꯀꯔꯤꯒꯨꯝꯕ ꯃꯩꯇꯩꯁꯤꯡꯅ ꯂꯝ ꯍꯦꯟꯗꯨꯅ ꯀꯨꯀꯤꯒꯤ ꯑꯦꯔꯤꯌꯥ ꯐꯥꯎꯗꯨꯅ ꯆꯠꯄꯗ ꯀꯨꯀꯤ ꯐꯨꯔꯨꯞꯀꯤ ꯃꯤꯑꯣꯏꯁꯤꯡꯅ ꯍꯥꯠꯀꯗꯕꯅꯤ ꯍꯥꯏꯕ ꯀꯦꯟ ꯈꯪꯍꯟꯕꯒꯤ ꯊꯕꯛ ꯃꯈꯥ ꯇꯥꯅ ꯆꯠꯊꯔꯛꯄ ꯂꯦꯞꯇ꯭ꯔꯤ ꯍꯥꯏꯔꯤ꯫ ꯑꯃꯔꯣꯝꯗ ꯃꯅꯤꯄꯨꯔ ꯄꯨꯂꯤꯁꯅ ꯄꯥꯎꯖꯈꯨꯞ ꯒꯨꯏꯇꯦꯒꯤ ꯃꯊꯛꯇ FIR ꯂꯧꯈꯠꯄꯒꯤ ꯃꯥꯌꯣꯛꯇ ꯌꯥꯅꯤꯡꯗꯦ ꯍꯥꯏꯅ Village Volunteers Coordinating Committee Eastern, Southern and Western Zone, VVCCꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯅ ꯍꯥꯏ, ꯃꯅꯤꯄꯨꯔꯗ ꯊꯣꯛꯂꯤꯕ ꯍꯤꯡꯁꯥ ꯑꯁꯤꯗ ꯏꯟꯁꯤꯟꯕꯒꯤ ꯊꯕꯛ ꯑꯣꯏꯅ ꯆꯠꯊꯔꯤ꯫ ꯍꯥꯏꯔꯤꯕ ꯆꯤꯐ ꯃꯤꯅꯤꯁꯇꯔ ꯕꯤꯔꯦꯟ, MP ꯁꯅꯥꯖꯥꯎꯕ, ꯃꯩꯇꯩ ꯂꯤꯄꯨꯟꯒꯤ ꯆꯤꯐ ꯄ꯭ꯔꯃꯣꯗ, ꯑꯔꯥꯝꯕꯥꯏ ꯇꯦꯡꯒꯣꯜꯒꯤ ꯀꯣꯔꯧꯉꯥꯟꯕ ꯑꯃꯗꯤ ꯂꯨꯞ ꯑꯁꯤꯒꯤ PR robin ꯃꯉꯥꯡꯒꯤ ꯃꯊꯛꯇꯗꯤ ꯂꯤꯒꯦꯜꯒꯤ ꯑꯣꯏꯕ ꯊꯕꯛ ꯑꯃꯠꯇ ꯂꯧꯈꯠꯇꯦ꯫ ꯆꯠꯊꯔꯤꯕ ꯏꯔꯥꯡ ꯑꯁꯤꯗ ꯒꯨꯏꯇꯦꯅ ꯐꯣꯡꯗꯣꯛꯈꯤꯕꯗꯤ ꯃꯩꯇꯩꯅ ꯕꯐꯔ ꯖꯣꯟ ꯂꯥꯟꯁꯤꯟꯗꯨꯅ ꯁꯤꯔꯣꯏ ꯂꯤꯂꯤ ꯐꯦꯁꯇꯤꯚꯦꯜ ꯌꯥꯎꯕ ꯌꯥꯔꯣꯏ ꯍꯥꯏꯅ ꯄꯦꯟꯗꯕ ꯋꯥꯐꯝ ꯑꯣꯏꯅ ꯐꯣꯡꯗꯣꯛꯈꯤꯕꯅꯤ ꯍꯥꯏꯔꯤ꯫ ꯃꯈꯥ ꯇꯥꯔꯛꯄꯗ ꯀꯨꯀꯤ-ꯖꯧꯁꯤꯡꯒꯤ ꯇꯣꯉꯥꯟ ꯇꯣꯉꯥꯟꯕ ꯂꯨꯞ ꯀꯌꯥꯅ ꯄꯥꯎꯖꯈꯨꯞ ꯒꯨꯏꯇꯦꯒꯤ ꯃꯇꯥꯡꯗ ꯃꯅꯤꯄꯨꯔ ꯄꯨꯂꯤꯁꯅ ꯂꯧꯈꯠꯂꯤꯕ FIR ꯑꯁꯤꯕꯨ ꯌꯥꯅꯤꯡꯗꯕꯒꯤ ꯋꯥꯐꯝ ꯀꯌꯥ ꯐꯣꯡꯗꯣꯛꯂꯤ꯫ ꯃꯁꯤꯒꯤ ꯃꯅꯨꯡꯗ ꯇꯁꯦꯡꯅ ꯂꯩꯔꯤꯕ꯭ꯔꯥ ꯅꯠꯇ꯭ꯔꯒꯅ ꯂꯩꯇ꯭ꯔꯕ꯭ꯔꯥ ꯍꯥꯏꯕ ꯈꯪꯗꯕ ꯇꯣꯉꯥꯟ ꯇꯣꯉꯥꯟꯕ ꯀꯨꯀꯤ-ꯖꯧꯒꯤ ꯂꯨꯞꯁꯤꯡꯅ ꯁꯤꯔꯣꯏ ꯂꯤꯂꯤ ꯐꯦꯁꯇꯤꯚꯦꯜ ꯌꯥꯎꯍꯟꯗꯅꯕꯒꯤ ꯆꯦꯔꯣꯜ ꯀꯌꯥ ꯑꯃꯁꯨ ꯊꯥꯗꯣꯔꯛꯄ ꯂꯦꯞꯇ꯭ꯔꯤ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯄꯥꯎ ꯈꯔ ꯄꯥꯟꯗꯝ ꯄꯥꯎꯆꯦꯗꯒꯤ꯫ ꯃꯤꯇꯩ ꯃꯌꯦꯛ ꯆꯠꯅꯍꯟꯈꯤꯕ ꯅꯨꯃꯤꯠ ꯅꯤꯡꯁꯤꯡꯈ꯭ꯔꯦ꯫ ꯃꯍꯩꯔꯣꯏꯁꯤꯡ ꯀꯥꯡꯂꯣꯟ ꯆꯨꯝꯅ ꯃꯤꯇꯩ ꯃꯌꯦꯛ ꯏꯕ ꯍꯩꯍꯟꯅꯅꯕ ꯈꯨꯠꯏ ꯂꯥꯏꯔꯤꯛ ꯑꯅꯤ ꯄꯨꯊꯣꯛꯅꯕ ꯁꯦꯝ ꯁꯥꯕ ꯂꯣꯏꯔꯦ, ꯃꯤꯂꯜ꯫ ꯃꯤꯇꯩ ꯏꯔꯣꯜ ꯏꯌꯦꯛ ꯂꯣꯏꯅ ꯁꯤꯔꯣꯜ ꯑꯄꯨꯟꯕ ꯂꯨꯞ ꯃꯤꯂꯜꯅ ꯆꯍꯤ ꯈꯨꯗꯤꯡꯒꯤ ꯃꯦ 18ꯗ ꯄꯥꯡꯊꯣꯛꯇꯨꯅ ꯂꯥꯛꯄ ꯃꯤꯇꯩ ꯃꯌꯦꯛ ꯆꯠꯅꯍꯟꯈꯤꯕꯒꯤ ꯅꯤꯡꯁꯤꯡ ꯊꯧꯔꯝ ꯉꯁꯤ ꯃꯤꯂꯜꯒꯤ ꯃꯌꯥꯏ ꯂꯣꯏꯁꯪꯗ ꯄꯥꯡꯊꯣꯛꯈ꯭ꯔꯦ꯫ ꯃꯤꯂꯜꯅ ꯊꯥꯗꯣꯔꯛꯄ ꯆꯦꯔꯣꯜ ꯑꯃꯗ ꯉꯁꯤ ꯄꯥꯡꯊꯣꯛꯈꯤꯕ ꯅꯤꯡꯁꯤꯡ ꯅꯨꯃꯤꯠ ꯊꯧꯔꯝ ꯑꯗꯨꯗ ꯍꯦꯔꯤ ꯀꯣꯟꯒꯤ ꯚꯥꯏꯁ ꯄ꯭ꯔꯁꯤꯗꯦꯟꯠ ꯀꯣꯡꯈꯥꯝ ꯀꯤꯔꯟ, ꯃꯤꯂꯜꯒꯤ ꯄ꯭ꯔꯁꯤꯗꯦꯟꯠ ꯈꯥꯏꯗꯦꯝ ꯏꯉꯣꯆꯥ ꯑꯃꯗꯤ ꯚꯥꯏꯁ ꯄ꯭ꯔꯁꯤꯗꯦꯟꯠ ꯑꯣꯏꯅꯥꯝ ꯀꯥꯏꯅꯥꯍꯟꯕꯤꯅ ꯃꯊꯪꯁꯤꯠꯅ ꯑꯊꯣꯏꯕ ꯃꯤꯊꯨꯡ, ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯃꯤꯇꯩ ꯃꯌꯦꯛ ꯆꯠꯅꯍꯟꯅꯅꯕ ꯍꯣꯠꯅꯕꯗ ꯆꯪꯁꯤꯟꯈꯤꯕ ꯈꯣꯡꯖꯪꯁꯤꯡꯗ ꯑꯆꯧꯕ ꯊꯧꯗꯥꯡ ꯂꯧꯈꯤꯕ ꯂꯩꯈꯤꯗ꯭ꯔꯕ ꯂꯨꯞ ꯑꯁꯤꯒꯤ ꯊꯧꯃꯤꯁꯤꯡ ꯑꯃꯗꯤ ꯂꯝꯗꯝ ꯑꯁꯤꯗ ꯊꯣꯛꯂꯤꯕ ꯆꯍꯤ 2 ꯍꯦꯜꯂꯕ ꯏꯔꯥꯡ ꯑꯁꯤꯗ ꯏꯃꯥ ꯂꯩꯕꯥꯛꯀꯤꯗꯃꯛ ꯊꯋꯥꯏ ꯀꯠꯈ꯭ꯔꯕ ꯑꯊꯧꯕꯁꯤꯡꯒꯤ ꯃꯐꯝꯗ ꯃꯤꯅꯤꯠ 1 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯂꯣꯏꯅꯅ ꯃꯤꯂꯜꯒꯤ ꯑꯍꯥꯟꯕ ꯂꯨꯆꯤꯡ ꯄꯨꯔꯦꯜ ꯑꯣꯏꯔꯝꯕ ꯆꯤꯡꯁꯨꯕꯝ ꯑꯀꯥꯕꯒꯤ ꯐꯣꯇꯣꯗ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯋꯥ ꯉꯥꯡꯂꯗꯨꯅ ꯃꯤꯂꯜꯒꯤ ꯄ꯭ꯔꯁꯤꯗꯦꯟꯠ ꯈꯥꯏꯗꯦꯝ ꯏꯉꯣꯆꯥꯅ ꯍꯥꯏ, ꯂꯨꯞ ꯑꯁꯤꯅ ꯂꯝꯗꯝ ꯑꯁꯤꯒꯤ ꯂꯣꯜ ꯑꯃꯗꯤ ꯃꯌꯦꯛ ꯆꯥꯎꯈꯠꯍꯟꯅꯕ ꯊꯕꯛ ꯊꯧꯔꯝ ꯀꯌꯥ ꯄꯥꯏꯈꯠꯇꯨꯅ ꯂꯥꯛꯂꯤ꯫ ꯃꯤꯇꯩ ꯃꯌꯦꯛ ꯆꯠꯅꯍꯟꯅꯕ ꯍꯣꯠꯅꯕꯗ ꯂꯩꯉꯥꯛꯀ ꯑꯀꯟꯕ ꯃꯑꯣꯡꯗ ꯃꯨꯛꯅꯈꯤ꯫ ꯂꯨꯞ ꯑꯁꯤꯒꯤ ꯊꯧꯃꯤ 500ꯒꯤ ꯃꯊꯛꯇ ꯀꯩꯁꯨꯝꯁꯪꯗ ꯂꯩꯈꯤ ꯑꯃꯗꯤ ꯆꯪꯁꯤꯟꯈꯤꯕ ꯈꯣꯡꯖꯪꯗ ꯑꯁꯣꯛ ꯑꯄꯟ ꯊꯣꯛꯈꯤꯕ ꯂꯨꯞ ꯑꯁꯤꯒꯤ ꯊꯧꯃꯤ ꯀꯌꯥ ꯑꯁꯤ ꯉꯁꯤ ꯐꯥꯎꯕ ꯁꯣꯏꯅꯥꯏꯗꯨꯅ ꯍꯤꯡꯂꯤ꯫ ꯃꯈꯣꯏꯕꯨ ꯑꯩꯈꯣꯏꯅ ꯀꯥꯎꯊꯣꯛꯄ ꯌꯥꯔꯣꯏ꯫ ꯃꯤꯇꯩ ꯃꯌꯦꯛ ꯍꯤꯡꯍꯟꯅꯅꯕ ꯂꯨꯞ 36 ꯄꯨꯟꯁꯤꯟꯗꯨꯅ ꯃꯤꯂꯜ ꯁꯦꯝꯈꯤꯕꯅꯤ ꯍꯥꯏꯕ ꯋꯥꯐꯝ ꯊꯝꯈꯤ꯫ ꯃꯤꯂꯜ ꯁꯥꯐꯣꯡꯂꯕ ꯃꯇꯨꯡ ꯀꯨꯝꯖꯥ ꯏꯪ 2004-5ꯗ ꯃꯅꯤꯄꯨꯔ ꯂꯩꯉꯥꯛꯇ ꯃꯤꯇꯩ ꯃꯌꯦꯛ ꯆꯠꯅꯍꯟꯅꯅꯕ ꯂꯨꯞ ꯑꯁꯤꯅ ꯍꯥꯏꯖꯕꯗ ꯇꯥꯔꯛꯇꯕꯗꯒꯤ ꯃꯩꯍꯧ ꯂꯥꯡꯄꯣꯛ ꯌꯥꯎꯕ ꯈꯣꯡꯖꯪ ꯀꯌꯥ ꯆꯪꯁꯤꯜꯂꯛꯄꯗꯒꯤ ꯀꯨꯝꯖꯥ ꯏꯪ 2005ꯒꯤ ꯃꯦ 18ꯗ ꯂꯩꯉꯥꯛꯀ ꯌꯥꯅꯕ ꯄꯨꯔꯛꯇꯨꯅ ꯀꯨꯝꯖꯥ ꯏꯪ 2006ꯇꯒꯤ ꯀ꯭ꯂꯥꯁ 1ꯗꯒꯤ ꯇꯝꯂꯛꯄꯅ ꯍꯧꯖꯤꯛꯇꯤ MAꯒꯤ ꯊꯥꯛ ꯌꯧꯈꯤꯕꯇ ꯅꯠꯇꯅ PhD ꯐꯥꯎꯕ ꯇꯧꯕ ꯌꯥꯎꯔꯤ꯫ ꯃꯤꯂꯜꯅ ꯂꯣꯜ ꯃꯌꯦꯛ ꯆꯥꯎꯈꯠꯍꯟꯅꯕꯒꯤꯗꯃꯛ ꯃꯅꯤꯄꯨꯔꯒꯤ ꯋꯥꯡꯃꯗ ꯆꯣꯏꯅ ꯈꯨꯟꯗꯥꯔꯤꯕ ꯏꯔꯩꯆꯥꯁꯤꯡꯗꯁꯨ ꯇꯥꯛꯄꯤ ꯇꯝꯕꯤꯕꯒꯤ ꯊꯕꯛ ꯆꯠꯊꯔꯤ꯫ ꯃꯃꯥꯡꯒꯤ ꯆꯍꯤ ꯀꯌꯥꯗꯒꯤ ꯃꯊꯪ ꯃꯊꯪ ꯂꯥꯛꯄꯅ ꯑꯁꯥꯝꯒꯤ ꯃꯤꯇꯩ ꯇꯥꯕ ꯃꯐꯝꯒꯤ ꯑꯣꯏꯕ ꯃꯤꯇꯩ ꯃꯌꯦꯛ ꯇꯥꯛꯄꯤ ꯇꯝꯕꯤꯕꯒꯤ ꯑꯦꯋꯥꯔꯅꯦꯁ ꯄꯥꯡꯊꯣꯛꯈ꯭ꯔꯦ꯫ ꯂꯣꯜ ꯑꯃꯗꯤ ꯃꯌꯦꯛ ꯑꯁꯤ ꯆꯥꯎꯈꯠꯅꯕ ꯍꯣꯠꯅꯕꯗ ꯌꯦꯜꯍꯧ ꯐꯨꯔꯨꯞ ꯑꯩꯈꯣꯏ ꯄꯨꯝꯅꯃꯛꯅ ꯊꯧꯗꯥꯡ ꯂꯧꯃꯤꯟꯅꯁꯤ ꯍꯥꯏꯕꯒ ꯂꯣꯏꯅꯅ ꯃꯤꯇꯩ ꯃꯌꯦꯛ ꯆꯠꯅꯍꯟꯅꯅꯕ ꯍꯣꯠꯅꯕꯗ ꯑꯆꯧꯕ ꯊꯧꯗꯥꯡ ꯂꯧꯈꯤꯕ ꯗꯦꯁꯥꯝ ꯑꯃꯗꯤ ꯂꯩꯕꯥꯛ ꯃꯤꯌꯥꯝ ꯄꯨꯝꯅꯃꯛꯄꯨꯁꯨ ꯅꯍꯧꯅꯅ ꯊꯥꯒꯠꯄ ꯐꯣꯡꯗꯣꯛꯈꯤ ꯍꯥꯏꯔꯤ꯫ ꯊꯧꯔꯝꯒꯤ ꯅꯨꯡꯒꯤ ꯋꯥꯔꯣꯜ ꯄꯤꯔꯗꯨꯅ ꯃꯤꯂꯜꯒꯤ ꯁꯦꯀ꯭ꯔꯦꯇꯔꯤ ꯖꯦꯅꯔꯦꯜ ꯂꯥꯡꯒꯣꯏꯖꯝ ꯅꯣꯡꯃꯥꯏꯂꯦꯝꯕꯤꯅ ꯍꯥꯏ, ꯃꯤꯂꯜꯅ ꯃꯅꯤꯄꯨꯔꯒꯤ ꯂꯣꯜ ꯑꯃꯗꯤ ꯃꯌꯦꯛ ꯆꯥꯎꯈꯠꯅꯕ ꯍꯣꯠꯅꯗꯨꯅ ꯂꯥꯛꯄꯒꯤ ꯃꯈꯥ ꯇꯥꯔꯛꯄ ꯑꯣꯏꯅ ꯑꯇꯣꯞꯄ ꯂꯩꯕꯥꯛꯁꯤꯡꯗꯁꯨ ꯃꯤꯇꯩ ꯃꯌꯦꯛ ꯁꯟꯗꯣꯛꯅꯕ ꯊꯧꯔꯥꯡ ꯄꯥꯏꯈꯠꯂꯒꯅꯤ꯫ ꯃꯍꯩꯔꯣꯏꯁꯤꯡꯅ ꯃꯤꯇꯩ ꯃꯌꯦꯛ ꯏꯕ ꯃꯇꯝꯗ ꯄꯥꯔꯝ ꯆꯨꯝꯅ ꯑꯃꯗꯤ ꯀꯥꯡꯂꯣꯟ ꯐꯖꯅ ꯏꯍꯟꯅꯅꯕꯒꯤ ꯄꯥꯟꯗꯝꯗ ꯃꯤꯂꯜꯅ ꯈꯨꯠꯏ ꯂꯥꯏꯔꯤꯛ ꯀꯔꯁꯤꯞ ꯕꯨꯛ ꯑꯅꯤ ꯄꯨꯊꯣꯛꯅꯕ ꯁꯦꯝ ꯁꯥꯕ ꯂꯣꯏꯔꯦ꯫ ꯃꯍꯩꯔꯣꯏꯁꯤꯡꯒꯤ ꯃꯊꯧ ꯇꯥꯕ ꯂꯥꯏꯔꯤꯛ ꯀꯌꯥ ꯕꯦꯡꯒꯥꯂꯤ ꯃꯌꯦꯛꯇꯒꯤ ꯃꯤꯇꯩ ꯃꯌꯦꯛꯇ ꯑꯣꯟꯊꯣꯛꯈ꯭ꯔꯦ꯫ ꯑꯋꯥꯠꯄ ꯂꯩꯔꯤꯕ ꯂꯥꯏꯔꯤꯛꯁꯤꯡꯁꯨ ꯑꯣꯟꯊꯣꯛꯅꯕ ꯍꯣꯠꯅꯔꯤ꯫ ꯃꯁꯤꯗ ꯃꯔꯤ ꯂꯩꯅꯕꯁꯤꯡꯅ ꯃꯇꯦꯡ ꯄꯥꯡꯕꯤꯌꯨ꯫ ꯃꯤꯌꯥꯝꯅ ꯁꯤꯖꯤꯟꯅꯔꯤꯕ sign board, poster, banner, backdrop ꯑꯃꯗꯤ ꯑꯦꯗꯚꯔꯇꯥꯏꯖ ꯇꯧꯕꯗ ꯃꯤꯇꯩ ꯃꯌꯦꯛꯄꯨ ꯃꯃꯤꯡꯇꯒꯤ ꯑꯣꯏꯕ ꯃꯑꯣꯡ ꯁꯤꯖꯤꯟꯅꯔꯤꯕꯁꯤꯡꯒꯤ ꯃꯊꯛꯇ ꯃꯤꯠꯌꯦꯡ ꯆꯪꯕ ꯍꯧꯔꯛꯀꯅꯤ꯫ ꯂꯝꯗꯝ ꯑꯁꯤꯒꯤ ꯂꯣꯜ ꯃꯌꯦꯛ ꯁꯤꯖꯤꯟꯅꯗꯨꯅ ꯆꯥꯎꯊꯣꯛꯅ ꯍꯤꯡꯕ ꯇꯝꯁꯤ ꯑꯃꯁꯨꯡ ꯃꯤꯒꯤ ꯂꯣꯜ ꯃꯌꯦꯛ ꯁꯤꯖꯤꯟꯅꯔꯒ ꯆꯥꯎꯈꯠꯂꯦ ꯍꯥꯏꯕꯒꯤ ꯋꯥꯈꯜ ꯊꯥꯗꯣꯛꯁꯦ ꯍꯥꯏꯅꯁꯨ ꯋꯥꯐꯝ ꯊꯝꯈꯤ ꯍꯥꯏꯔꯤ꯫ ꯑꯇꯣꯞꯄ ꯄꯥꯎ ꯑꯃꯅ, ꯍꯨ ꯆꯦꯟꯗꯕ, ꯀꯦꯃꯤꯀꯦꯜ ꯌꯥꯎꯗꯕ, ꯑꯀꯣꯏꯕꯒꯤ ꯐꯤꯕꯝ ꯁꯣꯛꯍꯜꯂꯣꯏꯗꯕ ꯐꯥꯔꯃꯤꯡ ꯇꯧꯕ ꯃꯇꯝ ꯑꯣꯏꯔꯦ, ꯀꯦ ꯗꯦꯕꯗꯠꯇ꯫ ꯂꯥꯏꯁ꯭ꯔꯝ ꯒꯣꯀꯨꯜꯆꯟꯗ꯭ꯔꯅ ꯏꯕ The Success Story of Natural Manipurꯗ ꯁꯟꯊꯤ ꯁꯟꯌꯨꯡꯅ ꯁꯦꯝꯕ ꯅꯦꯆꯔꯦꯜ ꯐꯥꯔꯃꯤꯡ ꯃꯥꯏ ꯄꯥꯛꯄ ꯉꯝꯂꯦ ꯍꯥꯏꯅ ꯃꯤꯡꯊꯣꯟꯕ ꯂꯥꯏꯔꯤꯛ ꯑꯃ ꯉꯁꯤ ꯃꯅꯤꯄꯨꯔ ꯄ꯭ꯔꯦꯁ ꯀ꯭ꯂꯕꯇ ꯐꯣꯡꯈ꯭ꯔꯦ꯫ ꯂꯣꯏꯅꯅ ꯍꯨ ꯆꯦꯟꯗꯕ, ꯀꯦꯃꯤꯀꯦꯜ ꯌꯥꯎꯗꯕ, ꯑꯀꯣꯏꯕꯒꯤ ꯐꯤꯕꯝꯗ ꯁꯣꯛꯍꯜꯂꯣꯏꯗꯕ ꯐꯥꯔꯃꯤꯡ ꯇꯧꯕ ꯃꯇꯝ ꯑꯣꯏꯔꯦ꯫ ꯍꯛꯆꯥꯡ ꯁꯣꯛꯍꯟꯒꯗꯕ ꯆꯤꯟꯖꯥꯛ ꯆꯤꯟꯖꯥꯛ ꯀꯧꯗꯦ꯫ ꯍꯛꯆꯥꯡ ꯁꯣꯛꯍꯟꯗꯅ ꯂꯩꯕꯥꯛ ꯂꯩꯁꯥ, ꯏꯟꯚꯥꯏꯔꯟꯃꯦꯟꯠ ꯑꯀꯥꯏꯕ ꯄꯤꯔꯣꯏꯗꯕ ꯑꯅꯧꯕ ꯁꯥꯏꯟꯇꯤꯐꯤꯛ ꯇꯦꯛꯅꯣꯂꯣꯖꯤꯒ ꯄꯨꯜꯂꯒ ꯁꯁꯇꯦꯅꯦꯕꯜ ꯑꯦꯒ꯭ꯔꯤꯀꯜꯆꯔꯦꯜ ꯁꯤꯁꯇꯦꯝ ꯁꯤꯖꯤꯟꯅꯕꯒꯤ ꯇꯉꯥꯏꯐꯗꯕ ꯂꯩꯔꯦ ꯍꯥꯏꯅ Horticulture and Soil Conservation Departmentꯀꯤ director ꯀꯦ ꯗꯦꯕꯗꯠꯇ ꯁꯔꯃꯅ ꯐꯣꯡꯗꯣꯛꯈ꯭ꯔꯦ꯫ ꯍꯥꯏꯔꯤꯕ ꯊꯧꯔꯝ ꯑꯗꯨꯗ MoBHCD-NER agriculture ꯗꯤꯄꯥꯔꯠꯃꯦꯟꯠꯀꯤ ꯅꯣꯗꯦꯜ ꯑꯣꯐꯤꯁꯥꯔ ꯈꯣꯡꯕꯇꯥꯕꯝ ꯅꯤꯃꯥꯏꯆꯥꯟ, IMC ward number 6ꯀꯤ ꯀꯤꯌꯔꯇꯦꯀꯔ ꯀꯣꯑꯣꯄꯔꯦꯇꯔ ꯇꯧꯔꯥꯡꯕꯝ ꯏꯟꯗ꯭ꯔꯖꯤꯠꯅꯆꯤꯡꯕ ꯑꯊꯣꯏꯕ ꯃꯤꯊꯨꯡꯂꯦꯟꯁꯤꯡ ꯎꯠꯈꯤ꯫ ꯀꯦ ꯗꯦꯕꯗꯠꯇꯅ ꯃꯈꯥ ꯇꯥꯔꯗꯨꯅ ꯍꯥꯏ, ꯂꯧꯃꯤꯒꯤ ꯊꯕꯛꯇꯤ ꯆꯤꯟꯖꯥꯛ ꯄꯨꯊꯣꯛꯄꯅꯤ꯫ ꯆꯤꯟꯖꯥꯛ ꯑꯗꯨ ꯍꯨ ꯆꯦꯟꯕ, ꯆꯥꯕꯗ ꯍꯛꯆꯥꯡ ꯁꯣꯛꯂꯕꯗꯤ ꯆꯤꯟꯖꯥꯛꯅꯤ ꯍꯥꯏꯕ ꯌꯥꯔꯣꯏ꯫ ꯍꯨ ꯆꯦꯟꯗꯕ, ꯀꯦꯃꯤꯀꯦꯜ ꯌꯥꯎꯗꯕ, ꯑꯀꯣꯏꯕꯒꯤ ꯐꯤꯕꯝꯗ ꯁꯣꯛꯍꯜꯂꯣꯏꯗꯕ ꯐꯥꯔꯃꯤꯡ ꯇꯧꯕ ꯃꯊꯧ ꯇꯥꯔꯤ꯫ ꯃꯁꯤꯒꯤꯗꯃꯛ ꯑꯣꯔꯒꯥꯅꯤꯛ ꯐꯥꯔꯃꯤꯡ, ꯅꯦꯆꯔꯦꯜ ꯐꯥꯔꯃꯤꯡ ꯑꯁꯤꯗ ꯆꯪꯁꯤꯜꯂꯁꯤ꯫ ꯃꯁꯤꯅ ꯃꯥꯏ ꯄꯥꯛꯅ ꯆꯪꯁꯤꯟꯕ ꯉꯝꯂꯕꯗꯤ ꯀꯥꯟꯅꯕ ꯀꯌꯥ ꯑꯃ ꯂꯩꯒꯅꯤ꯫ ꯏꯟꯗꯤꯌꯥꯅ ꯆꯤꯟꯖꯥꯛꯇ ꯃꯤꯄꯥꯜ ꯇꯥꯡꯗꯅꯕ ꯍꯧꯗꯣꯛꯈꯤꯕ ꯒ꯭ꯔꯤꯟ ꯔꯤꯚꯣꯂꯨꯁꯟꯅ ꯉꯁꯤꯗꯤ ꯆꯥꯊꯣꯛ ꯆꯥꯊꯣꯛ ꯋꯥꯠꯇꯅ ꯄꯨꯊꯣꯛꯄꯗ ꯅꯠꯇꯅ ꯂꯦꯝ ꯄꯥꯅ ꯄꯨꯊꯣꯛꯄ ꯉꯝꯂꯤ꯫ ꯑꯗꯨꯕꯨ ꯄꯣꯠꯊꯣꯛꯁꯤꯡ ꯌꯣꯟꯕ ꯃꯇꯝꯗ ꯂꯩꯕꯤꯅꯕ ꯂꯩꯇꯕꯅ ꯂꯧꯃꯤ ꯑꯃꯁꯨꯡ ꯂꯩꯉꯥꯛꯇ ꯃꯥꯡꯖꯕ ꯑꯣꯏꯔꯤ꯫ ꯃꯁꯤꯒꯤ ꯃꯔꯝꯗꯤ ꯐꯥꯔꯝ ꯃꯦꯀꯥꯅꯥꯏꯖꯦꯁꯟꯗ ꯀꯦꯃꯤꯀꯦꯜ ꯍꯥꯔ, ꯄꯦꯁꯇꯤꯁꯥꯏꯗ ꯁꯤꯖꯤꯟꯅꯕ ꯑꯁꯤꯅ ꯃꯄꯥꯟꯒꯤ ꯂꯩꯕꯥꯛꯁꯤꯡꯅ ꯂꯩꯕ ꯄꯥꯝꯗꯦ꯫ ꯃꯈꯣꯏꯗ ꯍꯦꯜꯊ ꯀꯟꯁꯤꯌꯁ ꯌꯥꯝꯅ ꯑꯣꯏ꯫ ꯑꯗꯨꯒ ꯑꯩꯈꯣꯏꯅ ꯉꯁꯤ ꯆꯤꯟꯖꯥꯛ ꯑꯁꯤ ꯆꯥꯅꯔꯤ, ꯃꯁꯤꯒꯤ ꯃꯃꯤ ꯉꯁꯤꯒꯤ ꯃꯤꯔꯣꯜꯗ ꯏꯟꯚꯥꯏꯔꯟꯃꯦꯟꯠꯅ ꯇꯥꯔꯤ꯫ ꯃꯇꯝ ꯑꯃꯗ ꯎꯔꯝꯕ ꯇꯤꯜꯅꯆꯤꯡꯕ ꯖꯤꯕ ꯀꯌꯥ ꯎꯈ꯭ꯔꯦ꯫ ꯃꯁꯤ ꯏꯟꯚꯥꯏꯔꯟꯃꯦꯟꯠꯇ ꯁꯣꯛꯍꯟꯕꯒꯤ ꯈꯨꯗꯝꯅꯤ꯫ ꯉꯁꯤ ꯐꯣꯡꯂꯤꯕ ꯂꯥꯏꯔꯤꯛ ꯑꯁꯤ ꯃꯁꯥꯅ ꯅꯦꯆꯔꯦꯜ ꯐꯥꯔꯃꯤꯡ ꯇꯦꯛꯅꯤꯀꯦꯜ ꯑꯦꯛꯁꯄꯤꯔꯤꯌꯦꯟꯁꯇ ꯕꯦꯁ ꯇꯧꯔꯒ ꯇꯧꯔꯛꯈꯤꯕ ꯅꯦꯆꯔꯦꯜ ꯐꯥꯔꯃꯤꯡꯗ ꯌꯨꯝꯐꯝ ꯑꯣꯏꯔꯒ ꯐꯣꯡꯕ ꯂꯥꯏꯔꯤꯛꯅꯤ꯫ ꯁꯟꯅ ꯂꯩꯕꯥꯛ ꯂꯩꯁꯥ ꯆꯤꯟꯖꯥꯛꯀꯤ ꯄ꯭ꯔꯗꯛꯁꯟꯗ ꯌꯥꯝꯅ ꯆꯥꯎꯕ ꯊꯧꯗꯥꯡ ꯂꯧꯔꯒ ꯂꯥꯛꯂꯤ ꯑꯃꯁꯨꯡ ꯄ꯭ꯔꯀꯤꯇꯤꯒ ꯏꯔꯣꯏꯅꯅ ꯆꯠꯅꯔꯛꯂꯕ ꯐꯥꯔꯃꯤꯡ ꯑꯁꯤ ꯂꯥꯛꯀꯗꯕ ꯃꯤꯔꯣꯜꯗ ꯈꯪꯍꯟꯕꯗ ꯂꯥꯏꯔꯤꯛ ꯑꯁꯤꯅ ꯆꯥꯎꯅ ꯀꯥꯟꯅꯕ ꯄꯤꯕ ꯉꯝꯒꯅꯤ ꯍꯥꯏꯈꯤ꯫ ꯂꯥꯏꯔꯤꯛ ꯑꯁꯤꯒꯤ ꯑꯏꯕ ꯂꯥꯏꯁ꯭ꯔꯝ ꯒꯣꯀꯨꯜꯆꯟꯗ꯭ꯔꯅ PHEDꯗ ꯊꯕꯛ ꯇꯧꯔꯛꯄ ꯑꯃꯁꯨꯡ ꯏꯟꯚꯥꯏꯔꯟꯃꯦꯟꯇꯦꯜ ꯏꯟꯖꯤꯅꯤꯌꯥꯔꯤꯡ ꯇꯝꯂꯛꯄ ꯑꯃ ꯑꯣꯏꯅ ꯒ꯭ꯔꯤꯟ ꯔꯤꯚꯣꯂꯨꯁꯟꯗꯒꯤ ꯀꯦꯃꯤꯀꯦꯜ ꯑꯃꯁꯨꯡ ꯄꯦꯁꯇꯤꯁꯥꯏꯗ ꯗꯔꯀꯥꯔ ꯑꯣꯏꯕ ꯆꯥꯡꯗꯒꯤ ꯍꯦꯟꯅ ꯁꯤꯖꯤꯟꯅꯕꯅ ꯍꯛꯆꯥꯡ ꯈꯛꯇ ꯅꯠꯇꯅ ꯏꯟꯚꯥꯏꯔꯟꯃꯦꯟꯠꯇꯁꯨ ꯑꯆꯧꯕ ꯆꯩꯊꯦꯡ ꯄꯤꯔꯒ ꯂꯩꯔꯝꯕ ꯊꯦꯡꯅꯈꯤ꯫ ꯃꯁꯤꯗ ꯑꯣꯔꯒꯥꯅꯤꯛ ꯑꯃꯗꯤ ꯅꯦꯆꯔꯦꯜ ꯐꯥꯔꯃꯤꯡ ꯄ꯭ꯔꯃꯣꯠ ꯇꯧꯅꯤꯡꯕꯒꯤ ꯋꯥꯈꯜꯂꯣꯟ ꯂꯥꯛꯈꯤꯕꯅꯤ꯫ ꯀꯦꯃꯤꯀꯦꯜ ꯁꯤꯖꯤꯟꯅꯕ ꯑꯁꯤꯅ ꯂꯩꯕꯥꯛ ꯑꯃꯗꯤ ꯏꯄꯥꯛꯅ ꯆꯨꯞꯁꯤꯜꯂꯒ ꯄꯥꯝꯕꯤꯗ ꯄꯤꯒꯗꯕ ꯆꯤꯟꯖꯥꯛ ꯄꯤꯕ ꯉꯝꯗꯕꯗ ꯑꯃꯁꯨꯡ ꯆꯨꯞꯁꯤꯟꯒꯗꯕ ꯀꯥꯔꯕꯣꯟ ꯗꯥꯏꯑꯣꯛꯁꯥꯏꯗ ꯆꯨꯞꯁꯤꯟꯕ ꯉꯝꯗꯕꯅ ꯊꯥꯗꯣꯔꯛꯄꯗꯒꯤ ꯏꯟꯚꯥꯏꯔꯟꯃꯦꯟꯠꯇ ꯆꯥꯎꯅ ꯁꯣꯛꯍꯜꯂꯛꯄꯅꯤ꯫ ꯅꯦꯆꯔꯦꯜ ꯐꯥꯔꯃꯤꯡꯒꯤ ꯃꯔꯝꯗ ꯐꯪꯂꯛꯈꯤꯕ ꯇ꯭ꯔꯦꯅꯤꯡ ꯑꯗꯨꯒ ꯑꯈꯪ ꯑꯍꯩꯒ ꯇꯥꯟꯅꯔꯒ ꯆꯍꯤ 6ꯂꯣꯝ ꯅꯦꯆꯔꯦꯜ ꯐꯥꯔꯃꯤꯡ ꯇꯧꯔꯛꯈꯤꯕ ꯐꯪꯂꯛꯈꯤꯕ ꯑꯦꯛꯁꯄꯤꯔꯤꯌꯦꯟꯁ ꯑꯗꯨꯕꯨ ꯃꯤꯌꯥꯝꯗ ꯀꯥꯟꯅꯕ ꯄꯤꯕ ꯉꯝꯅꯕ ꯂꯥꯏꯔꯤꯛ ꯑꯣꯏꯅ ꯏꯊꯣꯛꯂꯒ ꯐꯣꯡꯕꯅꯤ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯥꯟꯅꯕ ꯊꯕꯛꯀꯤ ꯃꯥꯟꯅꯕ ꯈꯨꯠꯁꯨꯃꯟ ꯄꯤꯐꯝ ꯊꯣꯛꯏ, ꯁꯥꯃꯨꯉꯧ꯫ ꯏꯟꯗꯤꯌꯥꯒꯤ ꯀꯟꯁꯇꯤꯇ꯭ꯌꯨꯁꯟꯒꯤ ꯑꯥꯔꯇꯤꯀꯜ 39 ꯀ꯭ꯂꯣꯖ Dꯒꯤ ꯃꯇꯨꯡ ꯏꯟꯅ ꯃꯥꯟꯅꯕ ꯊꯕꯛꯀꯤ ꯃꯥꯟꯅꯕ ꯈꯨꯠꯁꯨꯃꯟ ꯄꯤꯐꯝ ꯊꯣꯛꯏ ꯍꯥꯏꯕꯁꯤ PHEDꯒꯤ ꯑꯣꯊꯣꯔꯤꯇꯤꯁꯤꯡꯅ ꯈꯪꯍꯟꯐꯝ ꯊꯣꯛꯏ ꯍꯥꯏꯅ All Manipur PHED Worker and Employees Associationꯒꯤ ꯃꯍꯨꯠ ꯁꯤꯜꯂꯒ ꯑꯦꯁꯣꯁꯤꯌꯦꯁꯟ ꯑꯁꯤꯒꯤ ꯄ꯭ꯔꯁꯤꯗꯦꯟꯠ ꯁꯄꯝ ꯁꯥꯃꯨꯉꯧꯅ ꯐꯣꯡꯗꯣꯛꯈ꯭ꯔꯦ꯫ ꯍꯥꯏꯔꯤꯕ ꯋꯥꯐꯝ ꯑꯁꯤ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯈꯤꯕ ꯄꯥꯎꯒꯤ ꯃꯤꯐꯝꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯀꯤ ꯀꯟꯁꯔꯟ ꯑꯣꯊꯣꯔꯤꯇꯤꯁꯤꯡꯅ ꯃꯈꯣꯏꯅ ꯇꯧꯅꯤꯡ ꯇꯧꯅꯤꯡꯕ ꯊꯕꯛꯁꯤꯡ ꯀꯨꯝꯖꯥ ꯏꯪ 1999ꯒꯤ ꯖꯅꯋꯥꯔꯤ 11ꯗꯒꯤ ꯇꯧꯗꯨꯅ ꯂꯩꯔꯤꯕꯁꯤ ꯃꯅꯤꯄꯨꯔ ꯂꯩꯉꯥꯛꯀꯤ ꯑꯃꯗꯤ ꯃꯔꯤ ꯂꯩꯅꯕꯁꯤꯡꯅ ꯃꯤꯠꯌꯦꯡ ꯆꯪꯕꯤꯌꯨ꯫ ꯀꯨꯝꯖꯥ ꯏꯪ 1999ꯒꯤ ꯖꯅꯋꯥꯔꯤ 11ꯗꯒꯤ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯀꯤ ꯀꯟꯁꯔꯟ ꯑꯣꯊꯣꯔꯤꯇꯤꯁꯤꯡꯅ ꯃꯈꯣꯏꯅ ꯇꯧꯅꯤꯡ ꯇꯧꯅꯤꯡꯕ ꯊꯕꯛꯁꯤꯡ ꯇꯧꯗꯨꯅ ꯂꯩꯔꯤꯕꯁꯤ ꯉꯁꯤ ꯐꯥꯎꯕ ꯃꯈꯣꯏꯒꯤ ꯃꯊꯛꯇ ꯀꯅꯥꯒꯨꯝꯕ ꯑꯃꯠꯇꯅ ꯌꯦꯡꯁꯤꯟꯕꯤꯗꯅ ꯂꯩꯔꯤ꯫ ꯂꯣꯏꯅꯅ ꯀꯨꯝꯖꯥ ꯏꯪ 1913ꯗ ꯃꯅꯤꯄꯨꯔꯗ ꯑꯍꯥꯟꯕ ꯑꯣꯏꯅ ꯀꯥꯡꯂꯨꯞꯁꯤꯡꯒꯤ ꯄꯣꯂꯛꯇ ꯋꯥꯇꯔ ꯁꯄ꯭ꯂꯥꯏ ꯑꯁꯤ ꯂꯤꯡꯈꯠꯈꯤ꯫ ꯑꯗꯨꯝ ꯑꯣꯏꯅꯃꯛ, ꯀꯨꯝꯖꯥ ꯏꯪ 1978ꯗ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠ ꯍꯥꯏꯅ ꯃꯤꯡ ꯑꯣꯟꯊꯣꯛꯇꯨꯅ ꯑꯦꯟ ꯕꯤꯖꯣꯏ ꯀꯨꯃꯥꯔꯅ ꯃꯇꯝ ꯑꯗꯨꯗ ꯗꯤꯄꯥꯔꯠꯃꯦꯟꯠ ꯑꯁꯤꯒꯤ ꯆꯤꯐ ꯏꯟꯖꯤꯅꯤꯌꯔ ꯑꯣꯏꯅ ꯊꯕꯛ ꯄꯨꯈꯤ꯫ ꯃꯇꯝ ꯑꯗꯨꯗ ꯗꯔꯀꯥꯔꯒꯤ ꯃꯇꯨꯡ ꯏꯟꯅ ꯀꯦꯖꯨꯋꯦꯜ ꯃꯁꯇꯔ ꯔꯣꯜ ꯑꯣꯏꯅ ꯊꯕꯛ ꯇꯧꯔꯤꯕ ꯈꯨꯗꯤꯡꯃꯛ ꯋꯥꯔꯛ ꯆꯥꯔꯖ ꯑꯣꯟꯕ, ꯋꯥꯔꯛ ꯆꯥꯔꯖ ꯀꯟꯐꯥꯔꯝ ꯇꯧꯕ ꯑꯃꯗꯤ ꯋꯥꯔꯛ ꯂꯣꯒꯤ ꯃꯊꯛꯇ ꯔꯤꯒꯨꯂꯔꯥꯏꯖꯦꯁꯟ ꯇꯧꯗꯨꯅ ꯂꯥꯛꯈꯤꯕ ꯑꯗꯨꯅ ꯀꯨꯝꯖꯥ ꯏꯪ 1999ꯒꯤ ꯖꯅꯋꯥꯔꯤ 11ꯗꯒꯤ ꯔꯨꯜ ꯑꯣꯐ ꯂꯣꯒꯤ ꯃꯊꯛꯇ ꯀꯝꯄꯤꯇꯦꯟꯁ ꯑꯣꯊꯣꯔꯤꯇꯤꯅ ꯂꯩꯕꯒꯨꯝ ꯇꯧꯕ ꯑꯁꯤꯅ Essential Service Maintenance Act 1976 ꯑꯃꯁꯨꯡ Manipur Essential Service Maintenance Act 1984ꯕꯨ ꯃꯒꯨꯟ ꯌꯥꯎꯍꯟꯗꯕ ꯑꯣꯏꯅ ꯎꯍꯟꯕ ꯑꯁꯤꯃꯛ ꯃꯅꯤꯄꯨꯔꯒꯤ ꯑꯣꯏꯅ ꯂꯥꯏꯕꯛ ꯊꯤꯕꯅꯤ ꯍꯥꯏꯔꯗꯨꯅ, ꯏꯟꯗꯤꯌꯥꯒꯤ ꯀꯟꯁꯇꯤꯇ꯭ꯌꯨꯁꯟꯒꯤ ꯑꯥꯔꯇꯤꯀꯜ 39 ꯀ꯭ꯂꯣꯖ Dꯒꯤ ꯃꯇꯨꯡ ꯏꯟꯅ ꯃꯥꯟꯅꯕ ꯊꯕꯛꯀꯤ ꯃꯥꯟꯅꯕ ꯈꯨꯠꯁꯨꯃꯟ ꯄꯤꯐꯝ ꯊꯣꯛꯏ ꯍꯥꯏꯕꯁꯤ PHEDꯒꯤ ꯑꯣꯊꯣꯔꯤꯇꯤꯁꯤꯡꯅ ꯈꯪꯐꯝ ꯊꯣꯛꯏ꯫ ꯃꯗꯨ ꯅꯠꯇꯅ ꯀꯦꯖꯨꯋꯦꯜ ꯃꯁꯇꯔ ꯔꯣꯜ ꯑꯃꯗꯤ ꯀꯣꯟꯇ꯭ꯔꯦꯛꯆꯨꯋꯦꯜ ꯁ꯭ꯇꯥꯐꯁꯤꯡꯕꯨ ꯂꯩꯉꯥꯛꯀꯤ ꯏꯝꯄ꯭ꯂꯣꯌꯤꯒꯨꯝ ꯎꯕꯤꯗꯕ ꯍꯥꯏꯕꯁꯤ ꯀꯟꯁꯇꯤꯇ꯭ꯌꯨꯁꯟ ꯑꯣꯐ ꯏꯟꯗꯤꯌꯥꯕꯨ ꯁꯤꯡꯅꯕꯅꯤ ꯍꯥꯏꯕꯗ ꯍꯥꯏꯃꯟꯕ ꯊꯣꯛꯂꯦ꯫ ꯃꯔꯝ ꯑꯗꯨꯅ ꯃꯅꯤꯄꯨꯔꯒꯤ ꯒꯣꯚꯔꯅꯔꯅ ꯑꯈꯟꯅꯕ ꯃꯤꯠꯌꯦꯡ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯗ ꯆꯪꯗꯨꯅ ꯀꯨꯝꯖꯥ ꯏꯪ 1999ꯒꯤ ꯖꯅꯋꯥꯔꯤ 11ꯗ ꯋꯥꯔꯛ ꯆꯥꯔꯖ ꯑꯣꯟꯕꯗ ꯌꯥꯎꯍꯧꯗ꯭ꯔꯕ ꯈꯨꯗꯤꯡꯃꯛ ꯋꯥꯔꯛ ꯆꯥꯔꯖ ꯀꯟꯚꯔꯁꯟ ꯇꯧꯕꯤꯌꯨ, ꯂꯣꯏꯅꯅ ꯋꯥꯔꯛ ꯆꯥꯔꯖ ꯀꯟꯐꯔꯃꯦꯁꯟꯗ ꯌꯥꯎꯍꯟꯕꯤꯗꯨꯅ ꯏꯝꯄ꯭ꯂꯣꯌꯤ ꯑꯃꯒꯤ ꯍꯛ ꯐꯪꯍꯟꯕꯤꯌꯨ ꯍꯥꯏꯈꯤꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫